ꯂꯣꯏꯅ ꯆꯥꯛ ꯑꯣꯛꯑꯦ ꯍꯥꯏꯔꯣ? ꯉꯁꯤ ꯇ꯭ꯌꯨꯁꯗꯦ ꯅꯠꯇ꯭ꯔꯣ? ꯇꯥꯔꯤꯛ 5꯫ ꯀꯦꯂꯦꯟꯗꯔꯗ ꯈꯣꯠꯆꯤꯟꯗ ꯌꯥꯔꯔꯣꯏ꯫ Welcome to my channel. ꯍꯧꯖꯤꯛ ꯀꯋꯥꯒꯤ ꯕꯤꯁꯥꯜꯗꯅꯤꯀꯣ ꯂꯥꯛꯏꯁꯦ꯫ ꯑꯩꯈꯣꯏꯒꯤ ꯆꯩꯔꯥꯎꯕꯗꯣ ꯂꯣꯏꯈ꯭ꯔꯕꯅꯤꯅ, ꯑꯗꯨꯅ ꯆꯩꯔꯥꯎꯕꯒꯤ ꯑꯩꯈꯣꯏꯒꯤ ꯃꯕꯨꯡ ꯃꯧꯄ꯭ꯋꯥ ꯑꯗꯒꯤ ꯑꯍꯜ ꯂꯃꯟ ꯄꯣꯠ ꯇꯝꯕꯒꯤꯀꯣ, ꯑꯩ ꯅꯨꯄꯤꯒꯤ ꯄꯣꯠ ꯈꯔ ꯌꯦꯡꯒꯦꯅ ꯂꯥꯛꯑꯦ꯫ ꯉꯔꯥꯡ ꯉꯁꯤꯗꯒꯤ ꯍꯥꯡꯒꯅꯤꯅ ꯍꯥꯏ, ꯃꯗꯨꯒꯤꯅꯤꯀꯣ ꯂꯥꯛꯏꯁꯦ꯫ ꯊꯧꯗꯣꯛꯄꯗꯤ ꯁꯣꯝ ꯊꯧꯗꯣꯛꯆꯔꯒꯦ꯫ ꯑꯧ꯫ ꯆꯪꯉꯨꯔꯦꯀꯣ ꯕꯤꯁꯥꯜꯁꯦ꯫ ꯑꯗꯨꯕꯨ ꯇꯧꯕꯇꯕꯨ ꯍꯧꯖꯤꯛꯇꯤ ꯂꯣꯛꯗꯥꯎꯟ ꯂꯩꯕꯅꯤꯅ ꯃꯣꯏ ꯄꯔ ꯀꯁꯇꯃꯔꯗ ꯑꯣꯟꯂꯤ 15 ꯃꯤꯅꯤꯠꯁ ꯈꯛꯇꯪꯅꯤ꯫ ꯑꯗꯨꯅ 15 ꯃꯤꯅꯤꯠꯁꯇ, ꯍꯣꯏ, ꯑꯩꯈꯣꯏꯒꯤ ꯅꯟ ꯑꯦꯁꯦꯟꯁꯤꯌꯦꯜ ꯑꯥꯏꯇꯦꯝꯁꯨ ꯂꯣꯏꯅꯃꯛ ꯐꯪꯉꯤꯀꯣ, ꯐꯨꯔꯤꯠ ꯀꯩꯀꯥ꯫ ꯑꯗꯣ ꯐꯨꯔꯤꯠꯀꯨꯝꯕ, ꯈꯣꯡꯒ꯭ꯔꯥꯎꯒꯨꯝꯕꯗꯤ ꯑꯩꯈꯣꯏꯒꯤ 15 ꯃꯤꯅꯤꯠꯁꯇ ꯂꯩꯕꯁꯤꯗꯤ ꯀꯌꯥ ꯑꯣꯏꯊꯣꯛꯑꯔꯣꯏꯅ ꯈꯜꯂꯤꯀꯣ꯫ ꯑꯗꯨꯅ ꯂꯩꯗꯅ ꯑꯗꯨꯝ ꯊꯣꯛꯂꯛꯑꯦ꯫ ꯍꯥꯟꯅꯁꯨ ꯂꯥꯎꯊꯣꯛꯈꯤꯕꯁꯨ ꯇꯥꯍꯧꯗꯦ, ꯃꯣꯏꯅꯁꯨ ꯍꯥꯟꯅꯁꯨ ꯍꯥꯏꯔꯛꯇꯕꯀꯣ, ꯃꯤꯅꯤꯠ 15ꯅꯤꯁꯦ ꯄꯔ ꯀꯁꯇꯃꯔꯗ꯫ ꯃꯗꯨ ꯅꯠꯇ꯭ꯔꯒꯗꯤ ꯑꯩꯈꯣꯏꯅꯁꯨ ꯅꯪꯉꯔꯣꯏꯅ ꯑꯗꯨꯝ ꯊꯣꯛꯂꯛꯑꯦ꯫ ꯌꯥꯏꯁ꯭ꯀꯨꯜ ꯃꯃꯥꯡꯒꯤ, ꯌꯥꯏꯁ꯭ꯀꯨꯜꯒꯤꯗ ꯑꯩꯈꯣꯏ MI store ꯂꯩꯕꯗꯨꯅꯤꯀꯣ, ꯁꯤ ꯍꯥꯡ ꯂꯩꯔꯝꯃꯦ꯫ ꯑꯗꯨ ꯑꯝꯇ ꯑꯩ ꯉꯔꯥꯡꯒꯤ ꯇ꯭ꯔꯥꯏꯄꯣꯠꯇꯣ ꯐꯪꯕ꯭ꯔꯥ ꯌꯦꯡꯒꯦ꯫ ꯐꯪꯉꯝꯃꯗꯤ ꯐꯅꯤꯗ꯫ MIꯒꯤ ꯁꯦꯜꯐꯤ ꯇ꯭ꯔꯥꯏꯄꯣꯠꯇꯣ꯫ ꯇ꯭ꯔꯥꯏꯄꯣꯠ ꯂꯩꯕ꯭ꯔꯥ? ꯁꯤꯗ ꯑꯃ ꯂꯩꯁꯤꯗꯤ꯫ ꯁꯤ ꯀꯩꯅꯣ? ꯁꯦꯜꯐꯤ ꯇ꯭ꯔꯥꯏꯄꯣꯠ ꯅꯠꯇ꯭ꯔꯣ ꯁꯤꯕꯣ? ꯑꯁꯤꯗꯤ ꯀꯩꯅꯣꯅꯦ, ꯁꯤꯡꯒꯜꯗꯨꯅꯤ꯫ ꯑꯝꯇ ꯆꯦꯛ ꯇꯧꯕꯤꯌꯨ, ꯕ꯭ꯂꯨꯇꯨꯠ ꯌꯥꯎꯕꯗꯣ꯫ ꯌꯥꯎꯔꯝꯗ꯭ꯔꯦꯀꯣ ꯁꯤꯗꯁꯨ꯫ ꯑꯩꯈꯣꯏꯒꯤ ꯑꯩꯅ ꯍꯥꯏꯕ ꯅꯟ ꯕ꯭ꯂꯨꯇꯨꯠ ꯅꯠꯇꯕꯗꯨꯗꯤ ꯌꯥꯎꯍꯧꯋꯦ꯫ ꯑꯗꯨꯅ ꯑꯇꯣꯞꯄ MI store ꯈꯔ ꯌꯦꯡꯈꯤꯒꯦ꯫ ꯑꯥꯗ ꯇꯥꯟꯅꯔꯤꯁꯦ ꯏꯟꯖꯥꯡ ꯊꯣꯡꯕꯒꯤꯅꯤꯀꯣ, ꯐꯣꯟꯗ ꯋꯥꯔꯤ ꯁꯥꯟꯅꯔꯤꯁꯦ꯫ ꯍꯥꯏꯗꯤ ꯑꯩꯈꯣꯏ ꯅꯦꯅꯦ ꯑꯇꯣꯟꯕꯤꯅꯤꯀꯣ, ꯃꯥ ꯉꯁꯤ ꯉꯁꯥꯏ ꯅꯨꯡꯊꯤꯟꯗꯒꯤ ꯃꯥꯒꯤ ꯑꯉꯥꯡ ꯑꯅꯤꯒ ꯂꯥꯛꯑꯦꯕꯀꯣ꯫ ꯑꯗꯣ ꯆꯥꯛ ꯆꯥꯔꯒ ꯍꯜꯂꯅꯤ꯫ ꯑꯩꯈꯣꯏ ꯅꯥꯎꯅ ꯌꯦꯟ ꯊꯣꯡꯒꯦ ꯇꯧꯔꯤ꯫ ꯑꯗꯨꯒ ꯃꯥꯗꯤ ꯁꯥ ꯉꯥ ꯆꯥꯗꯕꯅꯤꯅ ꯀꯩ ꯆꯥꯅꯦꯕ ꯍꯧꯖꯤꯛꯀꯤꯗꯣ? ꯑꯣ, ꯉꯥꯗꯤ ꯆꯥꯏ꯫ ꯑꯣ, ꯃꯥꯏꯔꯣꯡꯕꯤ꯫ ꯑꯩꯈꯣꯏ ꯕꯥꯒ ꯑꯩꯈꯣꯏ ꯃꯥꯒꯤꯒ ꯑꯗꯨꯒ ꯃꯥꯒꯤꯗꯤ ꯃꯥꯏꯔꯣꯡꯕꯤ ꯑꯣꯏꯅ ꯄꯤꯖꯔꯅꯤꯀꯣ꯫ ꯑꯗꯨꯒ ꯑꯩꯈꯣꯏ ꯃꯥꯝꯃꯗꯣ, ꯑꯩꯈꯣꯏ ꯅꯦꯅꯦꯒꯤ ꯅꯨꯄꯥꯗꯨꯅ ꯃꯊꯟꯇ ꯊꯣꯡꯉꯒ ꯑꯥꯗ ꯃꯌꯨꯝꯗ ꯆꯥꯔꯨꯗꯣꯏꯅꯤ꯫ ꯃꯣꯏꯅ ꯁꯤꯗ ꯅꯨꯡꯉꯥꯏꯅ ꯆꯥꯊꯣꯛꯑꯒ ꯍꯣꯔꯦꯟ ꯍꯟꯈꯤꯗꯣꯏꯅꯤꯀꯣ꯫ ꯑꯄꯥꯝꯕ ꯂꯩꯁꯥꯔꯤꯉꯩꯗꯕꯨ ꯐꯪꯉꯛꯇꯕ ꯍꯥꯏꯁꯦ ꯀꯩꯅꯣ ꯁꯤꯗꯤ꯫ ꯑꯗꯨꯅ ꯆꯥꯅꯤ ꯑꯩꯈꯣꯏ ꯆꯠꯂꯤ꯫ 1400. ꯇꯣ ꯁꯤꯅ ꯍꯧꯖꯤꯛ ꯑꯩꯈꯣꯏ ꯅꯦꯅꯦꯒꯤ ꯃꯆꯥꯅꯨꯄꯥꯅꯤꯀꯣ꯫ ꯁꯤꯅ ꯃꯥꯏ ꯃꯆꯥꯅꯨꯄꯤ꯫ ꯃꯥꯗꯤ ꯍꯟꯗꯛ ꯃꯦꯡꯒ꯭ꯂꯣꯔꯗ ꯂꯩꯕꯅꯦ, ꯑꯗꯣ ꯀꯩꯅꯣ, ꯂꯣꯛꯗꯥꯎꯟ ꯃꯃꯥꯡꯗ ꯎꯆꯤꯟ ꯅꯥꯆꯤꯟꯅ ꯊꯣꯛꯍꯧꯔꯦ꯫ ꯑꯗꯨꯒ ꯑꯃꯁꯤꯗꯤ ꯌꯨꯝꯗ ꯂꯩꯀꯣ꯫ ꯅꯠꯇ꯭ꯔꯥ? ꯌꯥꯗꯦ, ꯃꯤ꯫ ꯁꯤꯗ ꯂꯩꯔꯤꯁꯤꯅ ꯀꯪꯂꯥ ꯌꯦꯟꯅꯤꯀꯣ꯫ ꯃꯣꯏ ꯁꯥ ꯆꯥꯗꯕ ꯃꯣꯏ ꯑꯍꯨꯝꯒꯤ ꯄꯥꯛꯅꯝ ꯅꯝꯃꯤ꯫ ꯁꯒꯣꯜꯕꯅ ꯁꯨꯃꯥꯏꯅ ꯇꯦꯟꯖꯩꯁꯤꯕꯣ꯫ ꯑꯣꯟꯗꯅꯦ ꯃꯉꯣꯟꯗ ꯑꯩꯅ ꯌꯦꯛꯏꯗꯣ꯫ ꯇꯦꯟꯖꯩ꯫ ꯁꯤ ꯑꯩꯈꯣꯏ ꯕꯥꯒ ꯑꯩꯒ ꯃꯥꯒꯤ ꯍꯥꯏꯗꯤ ꯌꯨꯝꯗ ꯁꯨꯝ ꯍꯥꯏꯗꯤ ꯔꯤꯇꯥꯌꯔ ꯆꯠꯂꯕꯅꯤꯅ ꯍꯨꯏ ꯅꯨꯡ ꯂꯥꯛꯄ ꯀ꯭ꯂꯥꯏꯟ ꯃꯌꯥꯝꯁꯨ ꯑꯗꯨꯝ ꯌꯦꯡꯉꯦꯕꯀꯣ꯫ ꯑꯗꯨꯗ ꯁꯨꯝ ꯍꯥꯏꯗꯤ ꯁꯥ ꯁꯟ ꯀꯩꯀꯥꯁꯨ, ꯑꯗꯨꯅ ꯀ꯭ꯂꯤꯅꯤꯛ ꯅꯨꯡ ꯑꯗꯒꯤ ꯃꯤ ꯃꯌꯥꯝ ꯑꯃ ꯑꯗꯨꯝ ꯐꯣꯟ ꯇꯧꯔꯒ ꯌꯦꯡꯕꯤꯌꯨ ꯍꯥꯏꯕ ꯀꯥꯟꯗ ꯑꯩꯈꯣꯏ ꯕꯥ ꯑꯗꯨꯝ ꯌꯦꯡꯉꯦ꯫ ꯑꯗꯨꯒꯤ ꯌꯨꯝꯗ ꯉꯁꯥꯏꯒꯤ ꯑꯩꯈꯣꯏꯒꯤ ꯗꯨꯀꯥꯟ ꯑꯃꯁꯨ ꯍꯥꯟꯅ ꯃꯥꯒꯤ ꯑꯃ ꯂꯩꯔꯝꯕꯗꯨ ꯑꯩꯈꯣꯏ ꯀꯀꯥꯗ ꯍꯥꯏꯗꯤ ꯃꯣꯃꯣ ꯐꯝꯃꯣꯅ ꯄꯤꯊꯣꯛꯈ꯭ꯔꯦꯕ꯫ ꯑꯗꯩ ꯒꯦꯔꯦꯖ ꯅꯨꯡꯁꯨ ꯈꯔ ꯁꯥꯡꯗꯣꯛꯈ꯭ꯔꯦ꯫ ꯑꯗꯨꯅ ꯃꯤꯁꯤꯅ ꯂꯥꯛꯄ ꯀꯥꯟꯗ ꯊꯤꯕꯁꯦ ꯍꯦꯛꯇ ꯋꯥꯕ꯫ ꯑꯗꯨꯅ ꯉꯁꯥꯏꯗꯒꯤ ꯉꯔꯥꯡꯗꯒꯤ ꯑꯩꯈꯣꯏ ꯕꯥꯅ ꯑꯩꯉꯣꯟꯗ ꯃꯥꯒꯤ ꯁꯥꯏꯟꯕꯣꯔꯗ ꯑꯃꯇ ꯁꯥꯕꯤꯌꯣꯅ ꯍꯥꯏꯕꯀꯣ꯫ ꯑꯗꯨꯅ ꯗꯤ ꯚꯦꯇꯤꯛ ꯀ꯭ꯂꯤꯅꯤꯛ ꯊꯥꯒꯦꯅ ꯁꯨꯝ ꯈꯟꯅꯔꯝꯃꯤꯅꯤꯀꯣ꯫ ꯑꯗꯨ ꯑꯩ ꯍꯣꯔꯦꯟ ꯇꯧꯔꯒ ꯐꯣꯇꯣꯁꯣꯞꯇ ꯁꯥꯔꯅꯤ꯫ ꯑꯗꯨꯒ ꯃꯔꯨꯞ ꯌꯨꯡꯅ ꯑꯩꯈꯣꯏꯒꯤ ꯁꯣꯔꯣꯛ ꯃꯄꯥꯟꯗ ꯌꯨꯡꯅꯕꯒꯤꯅꯦꯕꯀꯣ꯫ ꯑꯗꯨꯒꯤ ꯁꯨꯝ ꯇꯥꯟꯅꯔꯝꯃꯤꯅꯤ꯫ ꯑꯗꯨꯗꯤ ꯃꯗꯨ ꯑꯗꯨꯝ ꯇꯧꯕ ꯌꯥꯅꯤꯅ? ꯌꯥꯅꯤ, ꯁꯤꯗ ꯑꯃꯨꯛꯇꯪ ꯌꯦꯡꯉꯁꯤ꯫ ꯁꯤꯒꯤ ꯐꯣꯔꯃꯦꯠꯁꯤꯗ ꯗꯤ ꯍꯥꯏꯔꯒ ꯚꯦꯇꯤ ꯁꯨꯃꯥꯏꯅ ꯇꯧꯔꯒ ꯀ꯭ꯂꯤꯅꯤꯛ ꯇꯧꯔꯦ꯫ ꯑꯗꯨꯗ ꯁꯥꯔꯣ꯫ ꯑꯗꯨ ꯏꯟꯇꯔꯅꯦꯁꯅꯦꯜ ꯑꯣꯏꯗꯦ꯫ ꯐꯔꯦ꯫ ꯑꯗꯨ ꯃꯩꯇꯩꯂꯣꯟꯗ ꯍꯥꯞꯄ ꯍꯥꯞꯇꯕ꯫ ꯌꯦꯟ ꯊꯣꯡꯕ ꯂꯣꯏꯔꯦꯀꯣ꯫ ꯑꯩꯈꯣꯏ ꯍꯧꯖꯤꯛ ꯃꯣꯏ ꯌꯦꯟ ꯊꯣꯡꯕ ꯆꯥꯗꯕ ꯄꯥꯔꯇꯤꯒꯤ ꯑꯩꯅ ꯆꯥꯍꯧꯔꯤ꯫ ꯍꯋꯥꯏ ꯇꯧꯔꯒ꯫ ꯑꯩꯅ ꯀꯥꯞꯀꯦꯕꯨ ꯀꯥꯞꯄꯛꯈꯤꯅꯨꯌꯦ꯫ ꯍꯥꯎꯋꯦ, ꯍꯥꯎꯋꯦ꯫ ꯍꯋꯥꯏ ꯊꯣꯡꯕ ꯌꯥꯝꯅ ꯍꯥꯎꯕꯒꯤ ꯃꯑꯣꯡꯅꯤ ꯉꯁꯤ꯫ ꯈꯪꯉꯤꯀꯣ? ꯌꯥꯔꯦ, ꯅꯪ ꯃꯊꯪ ꯃꯅꯥꯎ ꯂꯥꯛꯄꯗ ꯉꯥ ꯊꯣꯡꯗ꯭ꯔꯁꯨ ꯌꯥꯔꯅꯤ꯫ ꯃꯥꯏꯔꯣꯡ ꯉꯥꯛꯇ꯫ ꯀꯟꯅ ꯊꯣꯡꯕ ꯍꯦꯟꯅ ꯑꯇꯣꯞꯄ ꯑꯇꯩ꯫ ꯃꯌꯥꯝꯁꯦ ꯀꯣꯠꯂꯣ꯫ ꯑꯇꯩꯗꯤ, ꯑꯇꯩꯗꯤ? ꯅꯨꯄꯤ ꯃꯆꯥꯈꯩꯗꯤ꯫ ꯑꯇꯩꯗꯤ ꯂꯣꯏꯅꯃꯛ ꯆꯥꯕ ꯍꯧꯈ꯭ꯔꯦ꯫ ꯑꯩ ꯈꯛ ꯉꯥꯏꯍꯧꯔꯦ꯫ ꯇꯨ, ꯇꯨ, ꯇꯨ꯫ ꯑꯩꯈꯣꯏꯗꯤ ꯉꯁꯤ ꯍꯋꯥꯏ ꯊꯣꯡꯕ ꯁꯦꯠꯈ꯭ꯔꯦ꯫ ꯑꯗꯒꯤ ꯑꯃꯨꯛ ꯃꯣꯏ ꯉꯁꯥꯏ ꯉꯥ ꯊꯣꯡꯕ꯫ ꯑꯗꯨꯅ ꯃꯥ ꯍꯌꯦꯡꯒꯤ ꯃꯇꯨꯡ ꯃꯅꯥꯎ ꯂꯥꯛꯄꯗ ꯉꯝꯃꯣꯏ, ꯑꯗꯨꯃꯥꯏꯅ ꯍꯥꯎꯇꯕ ꯉꯥ ꯊꯣꯡꯕ ꯄꯤꯖꯔꯔꯣꯏ꯫ ꯃꯃꯥꯡꯗ ꯊꯣꯡꯕ ꯌꯥꯎꯈ꯭ꯔꯦꯀꯣ꯫ ꯑꯗꯣ ꯉꯁꯤꯗꯤ ꯃꯈꯜ ꯌꯥꯝꯃꯟꯗꯅꯅꯦ, ꯌꯦꯔꯨꯝꯃꯣ, ꯉꯥ, ꯁꯤ ꯌꯥꯝ ꯋꯥꯔꯦ꯫ ꯁꯣꯝꯒꯤ ꯑꯅꯤꯁꯤꯅꯤꯀꯣ ꯂꯝꯖꯦꯟ ꯇꯥꯟꯅꯩꯁꯦ꯫ ꯆꯝꯄ꯭ꯔꯥꯁꯤꯒ ꯁꯨꯃꯥꯏꯅꯀꯣ ꯁꯨꯝꯖꯜꯂꯦꯅ, ꯑꯗꯨꯒ ꯆꯥꯕꯁꯤꯅꯤ ꯈ꯭ꯋꯥꯏꯗꯒꯤ ꯍꯥꯎꯕꯁꯦ꯫ ꯌꯣꯡꯆꯥꯛꯁꯦ ꯂꯧꯔꯣ꯫ ꯀꯅꯥꯒꯤ? ꯁꯤꯁꯦ ꯈꯥꯏꯗꯣꯛꯍꯧꯗ꯭ꯔꯦ꯫ ꯈꯥꯏꯗꯣꯛꯍꯧꯗ꯭ꯔꯦ꯫ ꯆꯥꯛ ꯑꯁꯦꯡꯕ, ꯆꯥꯛ ꯂꯣꯡꯕ ꯑꯁꯦꯡꯕꯅꯤ ꯀꯩꯅꯣ꯫ ꯃꯣꯔꯣꯛꯇꯤ ꯈꯔ ꯋꯥꯠꯂꯦ꯫ ꯋꯥꯠꯇ꯭ꯔꯣ? ꯍꯥ? ꯂꯣꯏꯅ ꯆꯥꯛ ꯑꯣꯛꯑꯦ ꯍꯥꯏꯔꯣ? ꯉꯁꯤ ꯇꯨꯏꯁꯗꯦ ꯅꯠꯇ꯭ꯔꯣ? ꯇꯥꯔꯤꯛ 5꯫ ꯀꯦꯂꯦꯟꯗꯔꯗ ꯈꯣꯠꯆꯤꯟꯗ ꯌꯥꯔꯦ꯫ ꯆꯥꯛ ꯀꯥꯝꯃꯦ ꯍꯥꯏꯁꯤꯗꯤ꯫ ꯅꯠꯇꯦ, ꯃꯥꯏ ꯃꯁꯥꯒꯤ ꯑꯣꯏꯅ ꯆꯥꯛ ꯆꯥꯖꯗꯕꯅꯦ꯫ ꯑꯣꯀꯦ꯫ ꯃꯃꯥꯅ ꯁꯞꯄꯣꯔꯠ ꯇꯧꯕꯗꯤ ꯎꯄꯥꯏ ꯂꯩꯇꯦ꯫ ꯑꯁꯨ ꯃꯌꯥꯝ ꯆꯥꯔꯝꯒꯅꯤ꯫ ꯑꯇꯤꯌꯥꯁꯤꯗꯤ ꯃꯃꯥꯅ ꯂꯣꯛꯗꯥꯎꯟꯅꯤ ꯄꯤꯖꯗꯕ ꯃꯥꯟꯖꯜꯂꯛꯑꯦ꯫ ꯆꯥꯛꯇꯨꯗꯤ ꯀꯗꯥꯏꯗ ꯌꯥꯎꯅꯣ? ꯅꯪ ꯁꯥꯏꯔꯕꯣ ꯌꯥꯅ? ꯌꯦꯟꯗꯒꯤ ꯄꯤ ꯑꯃ ꯌꯥꯎ ꯂꯩꯔꯝꯃꯦ꯫ ꯑꯗꯨ ꯇꯦꯁ ꯇꯧꯅꯕꯁꯨ ꯈꯣꯏ ꯌꯥꯎꯔꯝꯒꯅꯤ ꯊꯥꯏꯅ꯫ ꯌꯥꯝ ꯃꯊꯛꯀꯤ꯫ ꯌꯦꯡꯒꯦꯅꯦ꯫ ꯚꯥꯏ, ꯌꯦꯡꯒꯦ꯫ ꯚꯥꯏ, ꯐꯣꯇꯣ ꯄꯤꯅꯤ꯫ ꯄ꯭ꯂꯥꯏ ꯌꯣꯠꯄꯤ ꯅꯠꯇꯦ, ꯄ꯭ꯂꯥꯏ ꯌꯣꯠꯄꯤ꯫ ꯍꯥꯏꯕꯅꯦ ꯀꯩꯅꯣ, ꯅꯨꯡꯗꯤ ꯃꯥꯟꯗꯦꯅ ꯀꯩꯅꯣ ꯇꯧꯕꯅꯦ, ꯂꯧꯊꯣꯛꯄꯒ꯫ ꯅꯣꯏ ꯊꯥꯏꯅ ꯃꯣꯅꯦꯁꯣꯔꯤ ꯉꯥꯅꯨ ꯊꯣꯡꯕꯗ ꯑꯃ ꯃꯇꯨꯝ ꯆꯥꯕꯗ꯫ ꯌꯦꯟꯗ ꯌꯨꯄꯤ ꯌꯥꯎꯕ ꯑꯍꯥꯟꯕ꯫ ꯑꯩ ꯑꯣꯏꯗꯤ ꯂꯣꯠꯀꯅꯤ꯫ ꯌꯦꯟꯗ ꯌꯨꯄꯤ ꯌꯥꯎ ꯂꯩꯔꯝꯃꯦꯀꯣ꯫ ꯁꯔꯨ ꯀꯔꯝꯕ ꯌꯦꯟꯅꯣ ꯈꯪꯗ꯭ꯔꯦ꯫ ꯀꯩꯅꯣ, ꯀꯣꯟꯁꯨ ꯀꯣꯜꯂꯤꯅꯦ꯫ ꯊꯥꯅꯔꯦ ꯃꯁꯤ꯫ ꯑꯧ, ꯁꯤꯁꯦ ꯃꯥꯅ ꯆꯥꯕꯗꯤ ꯑꯣꯏꯔꯝꯃꯣꯏꯍꯦ꯫ ꯑꯩꯈꯣꯏꯒꯤ ꯉꯁꯥꯏꯒꯤ ꯈꯣꯠꯆꯟꯕ ꯈꯣꯠꯆꯟꯕ ꯌꯦꯟ ꯁꯦꯝꯃꯒ ꯄ꯭ꯂꯥꯏꯒꯤꯗꯣ, ꯃꯣꯏꯒꯤ ꯑꯃ ꯊꯥꯏꯗꯅ꯫ ꯑꯗꯣ ꯃꯣꯏꯅ ꯍꯥꯞꯄꯤꯗꯣ ꯄꯣꯂꯥꯡꯗ ꯍꯥꯞꯄꯤꯅꯤ ꯀꯩꯅꯣ꯫ ꯈꯪꯗꯦ, ꯀꯗꯥꯏ ꯊꯣꯛꯂꯛꯏꯅꯣ꯫ ꯄꯣꯂꯥꯡꯗ ꯍꯥꯞꯄꯤ꯫ ꯑꯗꯨꯅ ꯑꯃꯨꯛ ꯉꯁꯤꯒꯤꯗꯤ ꯆꯥꯕ ꯌꯥꯕ ꯈꯔ ꯆꯥꯁꯟꯈ꯭ꯔꯦꯀꯣ꯫ ꯑꯗꯣ ꯃꯇꯥꯡ ꯑꯁꯤꯗ ꯕ꯭ꯂꯣꯒꯁꯤ ꯑꯩ ꯂꯣꯏꯁꯤꯟꯖꯔꯒꯦ꯫ ꯃꯊꯪꯒꯤ ꯕ꯭ꯂꯣꯒꯇ ꯑꯃꯨꯛ ꯊꯦꯡꯅꯔꯁꯤ꯫ ꯑꯗꯨꯒ ꯕ꯭ꯂꯣꯒꯁꯨ ꯄꯥꯝꯕ ꯊꯣꯛꯂꯒꯗꯤ ꯂꯥꯏꯛ ꯇꯧꯕꯤꯕ ꯀꯥꯎꯕꯤꯔꯝꯒꯅꯨ꯫ ꯑꯅꯧꯕ ꯚ꯭ꯌꯨꯋꯔꯁ ꯑꯣꯏꯔꯒꯅ ꯁꯕꯁꯀ꯭ꯔꯥꯏꯕ ꯇꯧꯕꯤꯔꯝꯃꯨꯀꯣ꯫ ꯑꯗꯨꯅ please be safe and be well.